Ngasi video si mayamda yengbidaba yade haijaroi wari sibu hogalaga nuaitragadi video sibu thadolambada karisu waraujade adubu wari sibu taba matamda wakhalbu pukning changba amadi ngaibagi hainabi maru oigani matam sigi pumnamak hojik haraga hojik phangingbagi hainabina thabak amabu matam sangna pukning chingsinba ngamdre ima ipaga maruk mapanga ichil inauga punna phamduna maru oiba wari sunaba ngamde sita sunatana thabak amabu mapung phana hoge tawbada wakhalda ayetpa kaya chongsilakpana matam kuina tawge khalamba thabak losinba ngamde aina thajai wari sibu mapung phana taraba tungda punsida soidana ahongba purakani wari si khanguraba tungda aigi punsida su ahongba lakle wari sida laibaktagi thabak tawba amadi hotnabana hena maru oi haidi channel sibu like subscribe tawdrabasu karisu kaide channel sida wari asang bahap ke torambani adubu ngaiba ngamdabagi hainabina aikoida namthakibana atenba video si fau mapung phana mayamna yengnade kanagumba amana hai laibakta tamlambadu aikoina soidana phangani honaraga karisu kanaroi laibakta tamlamlagadi soidana mai pakani nakal amaromda atoba wakal khanba mi khara amana hai aina honabagi matungina aina khallibasibu phangani makhoina thajai honabagi matungina punsida kanagumba amana karigumba ama phangi wakhalsi khanba khungang amada Kaelin koba nupi macha amkhal lerani mak yamna ina khunba sunate yamna lairaba sunate mak ki mama mapaga loinana Laibak ki yum amada lerami mak ki punsi yamna chamna hinglami adubu mak ki wakhalda wahang amana matam pumbada thadoklamde tasengna laibakta tambaduta oibra natraga pumnamak hongdokpa yabra nong numit ama mak ki wahangi paukum thibagidamak khongchat amada thoklaklammi mak turel mapaldagi tapna umang lomda chatlammi umangda ucheksingi khonjel ising chenthabagi makhol tamak tarami chatna mak songlaba upal hoba mafamda thunglammi mafamduda yamna liraba khongnang pambi ama horammi khongnang pambi sigi makhada ahal ama pungning changna wakhalbu ningduna lerammi Kaelin lawsing leiraba ahalgi managi yauraga ngahak tumina leptuna leirami lawsing leiraba ahalbu uraga Kaelin maki matam kuinadagi thiduna leirapo wahangi paukhum phanglani khanglammi ahalgi manakta changlaga Kaelin na ai karigumba amata hangba yagadra haina hangi lawsing leiraba ahalgi maithongda tonganba matik mayai ama yauri maithongda nungsiba minok ama loinana wakhalda leiba wahangbu thiba mi khaktana punsida mai pakpa phangi hai Kaelin lawsing leiraba ahalda hai aina piklingaidagi taduna lai aikoina karigumba ama phangbagi-damak laibakta hanadagi tamlamba mathau tai laibakta pumnamak lei atopa kharana amuk hai punamak aikoi khutta lei hotnaba leptabana pumnamak hongdokpa ngammi pumnamak hotnaraga hongdokpa ngammi haibasi chumbra lawsing leiraba ahalna Kaelinda ngahak pukning changna yenglaga hairi hotnaba amadi laibakta tamlamba punsigi amata oina chentharakpa isingi saruk amagumbani adubu anisibu khangbagi-damak wakhal khanba amadi tabatana yate nangna sibu khangbagi-damak thabak khara tawduna khangba mathau tagani nang tasengna khangba pambra haina ahalna Kaelinda hangi Kaelinna mangak suduna hoi hairami lawsing leiraba ahalna Kaelinda hai nangna changyang amabu mayoknaba mathau tagani wasi taraga Kaelin kiba poklammi kirabasu wahangi paukhum phangningbana henbana thajaba amaga loinana changyengsibu mapung phangani leplammi lawsing leiraba ahalna hai nang khungkangda chatlaga numit humni mi singi punsida karisu haidana makhoina kari tawribadu tagadabani loinana yenggadabani makhoigi achum aral nangna haigadabana te supnatagi khangnaba honagadabani makhoina punsibu karamna yengli makhoina laibakta tambada hena thajabasu yai natraga tawjamalna hena thajabasu yai numit ahum suraba matungda aigi nakta laktuna nangna kari yenglakpasing aingoda tamgadabani Kaelin ahalgi wasi taraga yamna laiba thabakni haina khalammi ahal khuramlamlaga khungangromda laklammi mangna khungangda halakpada maki maru nga phaba torin nga phaduna lerammi maki indu nga phabada nungda yachinduna lerammi maki maruk torinna indu yachinbaduga hairi maki laibakta ngasi nga lakpa tamlamde insu yadre ai hojik kari tawni haiduna leiba urammi mathangi numitta thauri semba maki maruk lirabu urammi thauri sembada
ꯂꯤꯔꯥꯒꯤ ꯃꯈꯨꯠ ꯌꯥꯝꯅ ꯀꯜꯂꯝꯃꯤ꯫ ꯊꯧꯔꯤ ꯁꯦꯝꯗꯨꯅ ꯅꯨꯃꯤꯠ ꯆꯨꯞꯄ ꯊꯕꯛ ꯁꯨꯗꯨꯅ ꯁꯦꯜ ꯇꯨꯡꯁꯤꯟꯗꯨꯅ ꯃꯆꯥꯕꯨ ꯂꯥꯏꯔꯤꯛ ꯇꯝꯍꯜꯂꯝꯃꯤ꯫ ꯂꯤꯔꯥꯅ ꯍꯥꯏꯔꯝꯃꯤ, ꯂꯥꯏꯕꯛ ꯑꯩꯒꯤ ꯈꯨꯠꯇ ꯂꯩꯇꯦ, ꯑꯗꯨꯕꯨ ꯍꯣꯠꯅꯕ ꯑꯩꯒꯤ ꯈꯨꯠꯇ ꯂꯩ꯫ ꯑꯍꯨꯝꯁꯨꯕ ꯅꯨꯃꯤꯠꯇ ꯀꯦꯂꯤꯟꯅ ꯈꯨꯡꯒꯪꯒꯤ ꯅꯨꯄꯤ ꯑꯃ ꯎꯔꯝꯃꯤ꯫ ꯅꯨꯄꯤꯗꯨꯅ ꯍꯥꯏꯔꯝꯃꯤ, ꯂꯥꯏꯕꯛꯇ ꯇꯝꯂꯝꯕꯕꯨ ꯑꯣꯏꯒꯗꯕ ꯂꯩꯔꯕꯅꯤ, ꯑꯩꯅ ꯍꯣꯠꯅꯔꯒ ꯀꯔꯤ ꯀꯥꯟꯅꯒꯅꯤ? ꯀꯦꯂꯤꯟꯅ ꯃꯌꯥꯝꯁꯤ ꯎꯔꯨꯔꯒ ꯆꯃꯝꯅꯕ ꯍꯦꯜꯂꯝꯃꯤ꯫ ꯃꯍꯥꯛꯀꯤ ꯋꯥꯈꯜ ꯁꯃꯨꯗ꯭ꯔꯒꯤ ꯂꯦꯞꯄ ꯅꯥꯏꯗꯕ ꯏꯊꯛꯀꯨꯝꯅ ꯂꯥꯡꯇꯛꯅꯔꯝꯃꯤ꯫ ꯀꯅꯥꯒꯨꯝꯕ ꯑꯃꯅ ꯃꯈꯣꯏꯒꯤ ꯄꯨꯟꯁꯤꯒꯤ ꯑꯋꯥꯕꯁꯤꯡꯕꯨ ꯄꯨꯟꯁꯤꯒꯤ ꯂꯩꯏ ꯑꯃꯒꯤ ꯃꯅꯨꯡꯗ ꯊꯝꯂꯝꯃꯤ꯫ ꯀꯅꯥꯒꯨꯝꯕ ꯑꯃꯅ ꯂꯥꯏꯕꯛꯇ ꯇꯝꯂꯝꯕꯅꯤ ꯈꯟꯗꯨꯅ ꯍꯣꯠꯅꯕ ꯇꯧꯗꯅ ꯂꯩꯕ ꯎꯔꯝꯃꯤ꯫ ꯀꯦꯂꯤꯟꯅ ꯈꯪꯕ ꯉꯝꯂꯝꯗꯦ ꯀꯅꯥꯅ ꯆꯨꯝꯂꯤꯕꯅꯣ꯫ ꯅꯨꯃꯤꯠ 3 ꯃꯇꯨꯡꯗ ꯀꯦꯂꯤꯟ ꯖꯪꯒꯜꯒꯤ ꯂꯝꯕꯤꯗ ꯆꯤꯡ ꯃꯔꯛꯇꯒꯤ ꯑꯍꯜꯅ ꯂꯩꯕ ꯃꯐꯝꯗ ꯑꯃꯨꯛ ꯌꯧꯏ꯫ ꯂꯧꯁꯤꯡ ꯂꯩꯔꯕ ꯑꯍꯜꯒꯤ ꯃꯥꯡꯗ ꯀꯦꯂꯤꯟꯅ ꯐꯝꯗꯨꯅ ꯍꯥꯏ, ꯑꯩ ꯑꯍꯜꯅ ꯍꯥꯏꯕ ꯄꯨꯝꯅꯃꯛ ꯎꯔꯛꯂꯦ꯫ ꯃꯤꯁꯛ ꯈꯔꯅ ꯂꯥꯏꯕꯛꯇ ꯊꯥꯖꯗꯨꯅ ꯂꯩ꯫ ꯑꯩꯅ ꯍꯧꯖꯤꯛꯁꯨ ꯈꯪꯕ ꯉꯝꯗ꯭ꯔꯤ ꯀꯅꯥꯅ ꯆꯨꯝꯂꯤꯕꯅꯣ꯫ ꯂꯧꯁꯤꯡ ꯂꯩꯔꯕ ꯑꯍꯜꯅ ꯀꯦꯂꯤꯟꯒꯤ ꯋꯥꯁꯤꯡ ꯇꯥꯔꯒ ꯅꯨꯡꯁꯤꯅ ꯃꯣꯃꯣꯟ ꯃꯤꯅꯣꯛ ꯑꯃꯒ ꯂꯣꯏꯅꯅ ꯀꯦꯂꯤꯟꯗ ꯍꯥꯏ, ꯅꯪꯒꯤ ꯋꯥꯈꯜꯗ ꯍꯪꯂꯤꯕ ꯆꯃꯝꯅꯕꯒꯤ ꯋꯥꯍꯪꯁꯤꯡꯗꯨ ꯌꯥꯝꯅ ꯑꯆꯧꯕ ꯋꯥꯍꯪ ꯅꯠꯇꯦ꯫ ꯍꯧꯖꯤꯛ ꯅꯪꯅ ꯏꯁꯤꯡꯗ ꯁꯨꯞꯅꯇꯒꯤ ꯏꯁꯤꯡꯗ ꯈꯣꯡꯕꯤ ꯈꯛꯇ ꯂꯨꯞꯄꯒꯨꯝꯕꯅꯤ꯫ ꯁꯤꯗꯤ ꯍꯧꯒꯠꯂꯛꯄꯗ ꯉꯥꯏꯔꯤ꯫ ꯍꯧꯖꯤꯛ ꯑꯅꯤꯁꯨꯕ ꯆꯥꯡꯌꯦꯡꯕ ꯄꯥꯡꯊꯣꯛꯄꯒꯤ ꯁꯦꯝ ꯁꯥꯔꯣ꯫ ꯍꯟꯗꯛꯇꯤ ꯅꯪꯅ ꯂꯥꯏꯕꯛꯇ ꯇꯝꯕ ꯑꯃꯗꯤ ꯊꯕꯛ ꯇꯧꯕꯅ ꯄꯨꯔꯛꯄ ꯈꯦꯠꯅꯕꯒꯤ ꯄꯥꯎꯈꯨꯝ ꯐꯪꯒꯅꯤ꯫ ꯀꯦꯂꯤꯟꯒꯤ ꯋꯥꯈꯜ ꯃꯈꯜ ꯃꯈꯜ ꯈꯜꯂꯝꯃꯤ꯫ ꯃꯍꯥꯛꯅ ꯈꯪꯂꯝꯗꯦ ꯀꯔꯤ ꯑꯣꯏꯔꯛꯀꯅꯤ꯫ ꯃꯍꯥꯛꯅ ꯄꯥꯎꯈꯨꯝ ꯐꯪꯅꯤꯡꯕꯒꯤ ꯋꯥꯈꯜꯗ ꯑꯍꯜꯗ ꯍꯪꯉꯤ, ꯑꯩ ꯍꯧꯖꯤꯛ ꯀꯔꯤ ꯇꯧꯒꯗꯕꯅꯣ? ꯑꯍꯜꯅ ꯀꯦꯂꯤꯟꯗ ꯊꯨꯝꯕꯣꯛ ꯃꯆꯥ ꯑꯃꯈꯛ ꯄꯤ, ꯑꯗꯨꯒ ꯍꯥꯏ, ꯊꯨꯝꯕꯣꯛꯁꯤꯗ ꯁꯅꯥꯒꯤ ꯃꯇꯨꯝ 3 ꯌꯥꯎꯔꯤ꯫ ꯁꯅꯥ ꯃꯇꯨꯝ 3ꯁꯤ ꯅꯪꯅ ꯈꯨꯡꯒꯪꯗ ꯆꯠꯂꯒ ꯃꯤ 3 ꯈꯛꯇ ꯄꯤꯒꯗꯕꯅꯤ꯫ ꯁꯅꯥ ꯃꯇꯨꯝ 3ꯁꯤ ꯑꯍꯥꯟꯕꯗ ꯂꯥꯏꯕꯛꯇ ꯊꯥꯖꯕ ꯃꯤꯗ ꯄꯤꯒꯗꯕꯅꯤ꯫ ꯑꯅꯤꯁꯨꯕꯗ ꯊꯕꯛꯅ ꯍꯣꯡꯗꯣꯛꯍꯟꯕꯗ ꯊꯥꯖꯕ ꯃꯤꯗ ꯄꯤꯒꯗꯕꯅꯤ꯫ 3ꯁꯨꯕꯗ ꯂꯥꯏꯕꯛꯀ ꯂꯣꯏꯅꯅ ꯊꯕꯛꯄꯨ ꯆꯥꯡ ꯃꯥꯟꯅꯅ ꯊꯝꯕ ꯃꯤꯗ ꯄꯤꯒꯗꯕꯅꯤ꯫ ꯍꯜꯂꯛꯂꯒ ꯑꯩꯉꯣꯟꯗ ꯑꯃꯨꯛ ꯍꯥꯏꯒꯗꯕꯅꯤ ꯃꯈꯣꯏꯅ ꯀꯔꯤ ꯇꯧꯔꯤ꯫ ꯀꯦꯂꯤꯟ ꯁꯅꯥ ꯃꯇꯨꯝꯗꯨꯕꯨ ꯄꯨꯗꯨꯅ ꯈꯨꯡꯒꯪꯂꯣꯝꯗ ꯂꯥꯛꯂꯝꯃꯤ꯫ ꯀꯦꯂꯤꯟꯅ ꯏꯍꯥꯟ ꯍꯥꯟꯅ ꯈꯨꯡꯒꯪꯗ ꯂꯥꯛꯂꯒ ꯇꯣꯔꯤꯟ ꯀꯧꯕ ꯉꯥ ꯐꯥꯕ ꯑꯍꯜꯗꯨ ꯊꯤꯔꯝꯃꯤ꯫ ꯃꯍꯥꯛ ꯂꯥꯏꯕꯛꯇ ꯇꯝꯕꯕꯨ ꯊꯥꯖꯕꯒꯤ ꯃꯃꯤꯡ ꯆꯠꯂꯤꯕꯅꯤ꯫ ꯑꯌꯥꯝꯕ ꯃꯇꯝꯗ ꯃꯍꯥꯛ ꯉꯥ ꯂꯤꯛꯅ ꯐꯥꯔꯝꯃꯤ꯫ ꯀꯩꯗꯧꯅꯨꯡꯗ ꯃꯍꯥꯛꯅ ꯉꯥꯕꯨ ꯌꯥꯝꯅ ꯐꯥꯕꯒꯤꯗꯃꯛ ꯑꯆꯧꯕ ꯏꯟ ꯅꯠꯇ꯭ꯔꯒ ꯍꯦꯟꯗꯣꯛꯅ ꯍꯣꯠꯅꯔꯝꯗꯦ꯫ ꯃꯍꯥꯛꯅ ꯉꯥ ꯐꯥꯕ ꯈꯨꯗꯤꯡꯒꯤ ꯍꯥꯏ, ꯏꯁꯤꯡꯅ ꯄꯨꯔꯛꯄꯗꯨꯇꯃꯛ ꯑꯩꯅ ꯐꯪꯒꯅꯤ, ꯍꯣꯠꯅꯔꯒ ꯀꯔꯤꯁꯨ ꯀꯥꯟꯅꯔꯣꯏ꯫ ꯀꯦꯂꯤꯟꯅ ꯂꯥꯛꯄꯗ ꯇꯣꯔꯤꯟ ꯉꯥ ꯐꯥꯗꯨꯅ ꯂꯩꯔꯝꯃꯤ꯫ ꯀꯦꯂꯤꯟꯅ ꯇꯣꯔꯤꯟꯗ ꯃꯍꯥꯛꯀꯤ ꯁꯅꯥ ꯃꯇꯨꯝ ꯑꯃ ꯄꯤꯗꯨꯅ ꯍꯥꯏ, ꯁꯤ ꯑꯩꯅ ꯅꯪꯒꯤꯗꯃꯛ ꯑꯊꯥꯞꯄꯗꯒꯤ ꯄꯨꯔꯛꯄꯅꯤ, ꯂꯧꯁꯤꯜꯂꯨ꯫ ꯇꯣꯔꯤꯟꯅ ꯌꯥꯝꯅ ꯍꯔꯥꯎꯅ ꯁꯅꯥ ꯃꯇꯨꯝꯗꯨ ꯂꯧꯁꯤꯜꯂꯒ ꯍꯥꯏ, ꯑꯩꯒꯤ ꯂꯥꯏꯕꯛꯇ ꯇꯝꯂꯝꯕꯅ ꯑꯩꯅ ꯁꯅꯥ ꯃꯇꯨꯝꯁꯤ ꯐꯪꯂꯤꯕꯅꯤ꯫ ꯅꯨꯡꯊꯤꯜ ꯌꯧꯔꯛꯂꯒ ꯇꯣꯔꯤꯟꯅ ꯁꯅꯥ ꯃꯇꯨꯝꯗꯨ ꯕꯖꯥꯔꯗ ꯄꯨꯗꯨꯅ ꯁꯅꯥꯗꯨ ꯌꯣꯜꯂꯒ ꯀꯥꯟꯅꯗꯕ ꯄꯣꯠ ꯀꯌꯥ ꯂꯩꯗꯨꯅ ꯁꯅꯥꯗꯨ ꯂꯣꯏꯁꯤꯜꯂꯝꯃꯤ꯫ ꯇꯣꯔꯤꯟꯅ ꯃꯥꯒꯤ ꯂꯥꯏꯕꯛꯇ ꯊꯣꯛꯄꯅꯤ ꯍꯥꯏꯗꯨꯅ ꯃꯁꯥ ꯃꯊꯣꯝꯇ ꯃꯨꯔꯨꯝ ꯃꯨꯔꯨꯝ ꯁꯣꯟꯗꯨꯅ ꯂꯩꯍꯧꯔꯦ꯫ ꯇꯣꯔꯤꯟꯒꯤ ꯋꯥꯈꯜꯁꯤꯕꯨ ꯈꯪꯂꯒ ꯀꯦꯂꯤꯟꯅ ꯈꯜꯂꯝꯃꯤ, ꯀꯔꯤꯒꯨꯝꯕ ꯁꯅꯥ ꯃꯇꯨꯝꯁꯤꯕꯨ ꯇꯣꯔꯤꯟꯅ ꯋꯥꯅ ꯇꯥꯜꯂꯒ ꯐꯪꯂꯝꯂꯕꯗꯤ ꯀꯩꯗꯧꯅꯨꯡꯗ ꯀꯥꯟꯅꯗꯕ ꯄꯣꯠ ꯂꯩꯗꯨꯅ ꯃꯥꯡꯍꯜꯂꯝꯃꯣꯏ꯫ ꯁꯤꯒꯤ ꯇꯨꯡꯗ ꯈꯨꯡꯒꯪꯗ ꯍꯣꯠꯅꯕ ꯀꯟꯕꯒꯤ ꯃꯤꯡ ꯆꯠꯂꯤꯕ ꯑꯍꯟ ꯃꯍꯥꯛꯀꯤ ꯍꯥꯟꯅꯗꯒꯤ ꯈꯪꯅꯕ ꯃꯔꯨꯞꯀꯤ ꯃꯌꯨꯝꯗ ꯂꯥꯛꯂꯝꯃꯤ꯫ ꯂꯤꯔꯥ ꯎ ꯀꯛꯄ ꯅꯨꯃꯤꯠ ꯆꯨꯞꯄ ꯑꯋꯥꯕ ꯊꯕꯛ ꯁꯨꯔꯝꯃꯤ꯫ ꯖꯪꯒꯜꯗꯒꯤ ꯎ ꯌꯥꯟꯗꯨꯅ ꯃꯍꯥꯛꯀꯤ ꯁꯦꯟꯗꯣꯡ ꯇꯥꯜꯂꯝꯃꯤ꯫ ꯂꯤꯔꯥꯒꯤ ꯎ ꯀꯛꯐꯝꯗ ꯀꯦꯂꯤꯟ ꯂꯥꯛꯂꯝꯃꯤ, ꯑꯗꯨꯒ ꯃꯍꯥꯛꯅ ꯁꯅꯥꯒꯤ ꯃꯇꯨꯝꯗꯨ ꯂꯤꯔꯥꯗ, ꯑꯩꯅ ꯑꯊꯥꯞꯄ ꯃꯐꯝꯗꯒꯤ ꯁꯅꯥꯒꯤ ꯃꯇꯨꯝꯁꯤ ꯅꯪꯒꯤꯗꯃꯛꯇ ꯄꯨꯔꯛꯄꯅꯤ ꯍꯥꯏꯗꯨꯅ ꯄꯤ꯫ ꯂꯤꯔꯥꯅ ꯁꯅꯥꯒꯤ ꯃꯇꯨꯝꯗꯨ ꯎꯔꯒ ꯀꯔꯤꯁꯨ ꯄꯥꯝꯕ ꯑꯃꯗꯤ ꯑꯉꯛꯄ ꯄꯣꯛꯂꯝꯗꯦ꯫ ꯂꯤꯔꯥꯅ ꯁꯅꯥꯗꯨ ꯂꯧꯔꯝꯗꯦ꯫ ꯀꯦꯂꯤꯟꯕꯨ ꯂꯤꯔꯥꯅ ꯃꯆꯥꯒꯨꯝꯅ ꯈꯜꯂꯤ꯫ ꯂꯤꯔꯥꯅ ꯍꯥꯏ, ꯏꯆꯥꯅꯨꯄꯤ, ꯑꯩ ꯅꯪꯒꯤ ꯁꯅꯥꯁꯤ ꯂꯧꯔꯣꯏ꯫ ꯑꯩꯅ ꯇꯥꯟꯗꯕ ꯄꯣꯠ ꯑꯩ ꯂꯧꯗꯦ꯫ ꯀꯦꯂꯤꯟ ꯃꯌꯥ ꯀꯥꯔꯝꯃꯤ ꯂꯤꯔꯥꯒꯤ ꯄꯥꯎꯈꯨꯝ ꯇꯥꯕꯗ꯫ ꯂꯤꯔꯥꯅ ꯁꯅꯥꯗꯒꯤ ꯃꯍꯥꯛꯀꯤ ꯍꯣꯠꯅꯕꯅ ꯍꯦꯟꯅ ꯃꯃꯜ ꯂꯩꯅ ꯈꯜꯂꯝꯃꯤ꯫ ꯁꯅꯥ ꯃꯇꯨꯝꯗꯨ ꯂꯧ ꯍꯥꯏꯕ ꯌꯥꯗꯕꯅ ꯀꯦꯂꯤꯟ ꯊꯨꯝꯕꯣꯛꯇ ꯁꯅꯥ ꯃꯇꯨꯝꯗꯨ ꯍꯥꯞꯆꯤꯜꯂꯒ ꯂꯥꯛꯂꯝꯃꯤ꯫ 3ꯁꯨꯕꯗ ꯀꯦꯂꯤꯟ ꯖꯦꯂꯦꯔꯤꯛꯀꯤ ꯃꯅꯥꯛꯇ ꯂꯥꯛꯂꯝꯃꯤ꯫ ꯃꯍꯥꯛ ꯈꯨꯡꯒꯪꯒꯤ ꯄꯨꯝꯅꯃꯛꯇꯒꯤ ꯄꯩꯁꯥ ꯄꯥꯏꯕ ꯂꯧꯁꯤꯡ ꯂꯩꯕ ꯃꯤꯅꯤ꯫ ꯃꯍꯥꯛ ꯉꯥꯒꯤ ꯑꯃꯗꯤ ꯎꯒꯤ ꯑꯆꯧꯕ ꯊꯕꯛ ꯇꯧꯏ꯫ ꯃꯍꯥꯛ ꯍꯣꯠꯅꯕ ꯂꯦꯞꯇꯦ, ꯑꯗꯨꯕꯨ ꯂꯥꯏꯕꯛꯄꯨꯁꯨ ꯊꯥꯖꯩ꯫ ꯖꯦꯂꯦꯔꯤꯛ ꯀꯦꯂꯤꯟꯅ ꯄꯤꯔꯤꯕ ꯁꯅꯥꯗꯨꯕꯨ ꯂꯧꯔꯒ ꯈꯨꯗꯣꯝꯕꯤꯗ ꯂꯩꯍꯜꯂꯤ, ꯑꯗꯨꯒ ꯍꯥꯏ, ꯁꯅꯥ ꯃꯃꯜ ꯂꯩꯕ ꯄꯣꯠꯁꯛꯅꯤ꯫ ꯁꯤꯕꯨ ꯃꯐꯝ ꯆꯥꯅ ꯁꯤꯖꯤꯟꯅꯕꯅ ꯃꯍꯥꯛꯀꯤ ꯃꯒꯨꯟ ꯍꯦꯟꯒꯠꯂꯤ꯫ ꯏꯁꯤꯡꯒꯤ ꯏꯊꯛꯅ ꯂꯥꯛꯄ ꯃꯇꯝꯗ ꯀꯔꯝꯕ ꯃꯇꯝꯗ ꯂꯥꯡ ꯊꯥꯛꯂꯒ ꯉꯥ ꯐꯥꯒꯅꯤ ꯈꯪꯕ ꯃꯔꯨ ꯑꯣꯏꯕꯒꯨꯝ
Kaelinna pirakpa sanaduna Jelerikna nga phabagi lang mayam ama lerami. Nga phabadagi phanglakpa sendongna Jelerikna Kaelinda paisa khara amuk piraklami. Ahanba oina Kaelinna khangki laibakta khanbasu yade, thabak tawbata khanbasu yade. Animakpu amata oina chang naina thamba maruoi khalammi. Mayamna video sibu thadokke khanbiganu. Video sibu thadoklagadi wakhalbu seranana pugani. Sanamatum ahumdu yelamlaga Kaelin ahum suba numitta ahalgi manakta halaklami. Lausing leraba ahalna Kaelinda hangi, handak nangna kari tamlakle? Kaelinna khumlei, laibakputa thajaduna leiba mising leingoina khuttagi nanthabagum makoina makoigi khudong chabasingbu mangali. Anisubada thabak tawduna mai pakani khanba misingna makoigi punsida lakpa atoba khudong chabasingbu uba ngamde. Adubu laibakka loinana thabak tawbagi lausingbu khangba mitana punsida mai pakpa soidana phangi. Wasingsi taraba tungda ahalna hairei, si nangi ahanba lausingni anisuba lausingidamak sem saro. Kaelin mamangi thaudokisingdagi lausing mayam ama tamlami. Adubu maki wakhalda wahang ataisu phangdabagi awatpa phawrami. Magna masamakta hangjai, laibak amadi thabakna mai pakpagi aloiba panthungla kanagumba amana laibakpu hongdokpa ngambra natraga hanadagi lengdana leibra. Kaelinna wakhalsi khallingaida lausing leraba ahalna hairei, hojik nang ahumsuba changyang tawbagi matam lakle. Nangna tawgadawriba changyangsi pangthokpa ngamgadra haina hanglei. Changyangsina laibakta tamlamba amadi thabak tawraga phangba karamna chang nahengani haiba khangani. Kaelin khangninglammi aina kari tawgadabano hairei. Nangna handak laibakki changyang tawgadabani. Thabak tawdana honaba yaudana nungaiba phangani. Matamsida nangna khanggadabadi phanglakpa lan thumsingdu nangna karamna sijinai haibasi maruoiba parani. Ahalna Kaelinda sanana thanba thumbok ama pi aduga hai, si nangi laibakta lerambana phangbani khallu. Sibu puraga khungangda chalu. Sina punsibu karamna hongdorei haiba nangna khangba ngamgani. Ningsinggadabadi karigumba thabak ama honaroidabani. Haibadi sanasibu yolaga achauba sendong taloidabani. Asumna nangna punsibu karamna ohongba lai haiba oba phangani. Kaelingi wakhalda wahang kaya poklami. Magna sanasingdu puduna lambida laklingaida, magna yumda laklingaida sanadu yolaga nungaina punsi hingbagi wakhal kaya poklami. Magna sanasingdu yum yoraga lauthokduna yangammi. Asuk yamba sana magna punsida kaidongda ukhidri. Magna asuk laina sana mayamse phangani kaidongna khallude. Anisubada magna khalli, aingonda suk yamba sanasi laibangna pirabanina lausing laina sijinafam thoi khalammi. Ahanbada mak phi phajaba lerami. Anisubada mak ahawba charammi. Tamna tamna magna landum phangba ilai laiba oina khalaklammi. Maki wakhal hanadagi nungai thoklammi, awaba leramde. Kaelingi khangawdana ahongba lakpabu khunganggi misingna maki maramda wa kaya hainarami. Khunganggi misingna hainarami Kaelin huralakpa lanthumsingna maki pusida ahongba lakpani. Mi khara amana hai Kaelin maki laibakta tamlambana maki pusida nungaiba phanglibani. Atopa mi khara amana maki pusibu uraga kalaklammi. Kaelin masa mathomta hangjai, tasengna mai pakpagi damak tasengna honaba kanba thabak tawbagi mathau tawra natraga laibakna aloiba panthungla maki manakta maral mathum leiringaida maki marup mapangsingsu yamkhatlammi. Adubu nungaiba singsi yam kuina leramde. Matam amada makpu thau saramda mising hojik makaloinana chatlammi. Yengbada makoising maki michang changbagum uhalli. Adubu asengbadi makpu michang changba nate. Maki lanthumbu pamba oirammi. Tapna tapna Kaelingi punsida ahongba laklammi. Maral mathumbu ilai lai thokpa horei. Icham chamna hingba punsi magna awatpa amagum khalammi. Magna sanamatum singdu yonthakuna sijanabana. Sanamatum amakakta ngaisilakle. Magna aroibada sanamatumdu yolamdaida wakhal ama laklammi. Aina sanasibu phangnabagidamak kaidongda thabak amata tawkhide. Aingonda lausing leraba ahalna sijinanaba pirakpa khaktani. Aina sibu phangnabagi awaba mayoknaduna thabak tawduna honaduna talamlabadi aina laina sijinakeba sanamatum singdu laina losillamloi. Aina sibu laina pangbadagi loisinbadasu mamal khangdana laina losilibani. Hojik Kaelingi manakta karisu leitre
ꯍꯥꯟꯅꯒꯤ ꯏꯆꯝ ꯆꯝꯕ ꯈꯨꯡꯒꯪꯒꯤ ꯅꯨꯄꯤ ꯃꯆꯥ ꯑꯃꯨꯛ ꯑꯣꯜꯂꯦ꯫ ꯁꯅꯥꯅ ꯆꯠꯈꯤꯕꯒ ꯂꯣꯏꯅꯅ ꯃꯍꯥꯛꯀꯤ ꯃꯔꯨꯞꯁꯤꯡꯁꯨ ꯃꯥꯡꯈ꯭ꯔꯦ꯫ ꯅꯨꯃꯤꯠ ꯈꯔ ꯃꯇꯨꯡ ꯀꯦꯂꯤꯟ ꯂꯧꯁꯤꯡ ꯂꯩꯔꯕ ꯑꯍꯜꯒꯤ ꯅꯥꯛꯇ ꯌꯧꯏ꯫ ꯀꯦꯂꯤꯟ ꯏꯀꯥꯏꯕ ꯑꯃꯗꯤ ꯄꯦꯟꯗꯕ ꯋꯥꯈꯜ ꯑꯃꯒ ꯂꯣꯏꯅꯅ ꯂꯥꯛꯂꯝꯃꯤ꯫ ꯑꯍꯜꯅ ꯀꯦꯂꯤꯟꯗ ꯍꯪꯉꯤ, "ꯍꯟꯗꯛ ꯅꯪꯅ ꯀꯔꯤ ꯇꯝꯂꯛꯄꯒꯦ? ꯍꯧꯖꯤꯛ ꯅꯪ ꯀꯔꯤ ꯈꯜꯂꯤ?" ꯀꯦꯂꯤꯟꯅ ꯍꯥꯏ, "ꯑꯋꯥꯕ ꯊꯕꯛ ꯇꯧꯗꯅ ꯐꯪꯕ ꯄꯩꯁꯥ ꯃꯤꯕꯨ ꯆꯃꯝꯅꯍꯜꯂꯤ꯫ ꯑꯩꯅ ꯂꯥꯏꯅ ꯁꯅꯥꯒꯤ ꯃꯇꯨꯝ ꯐꯪꯕꯗ ꯑꯩꯅ ꯈꯜꯂꯝꯃꯤ, ꯑꯩ ꯃꯌꯥꯝꯒ ꯃꯥꯟꯅꯗꯦ, ꯑꯩ ꯂꯥꯏꯕꯛ ꯌꯥꯝꯅ ꯐꯩ꯫ ꯑꯗꯨꯕꯨ ꯇꯁꯦꯡꯅ ꯑꯩ ꯀꯔꯤ ꯇꯧꯒꯅꯤ ꯈꯪꯈꯤꯗꯦ꯫ ꯂꯝꯕꯤꯗ ꯂꯝꯑꯣꯛꯅꯈꯤ꯫ ꯁꯅꯥꯒꯤ ꯃꯇꯨꯝꯁꯤꯡꯗꯨ ꯑꯩꯅ ꯀꯥꯟꯅꯗꯕ ꯊꯕꯛꯁꯤꯡꯗ ꯂꯣꯏꯁꯤꯟꯈ꯭ꯔꯦ, ꯃꯔꯝꯗꯤ ꯁꯅꯥꯗꯨ ꯇꯥꯟꯕꯒꯤꯗꯃꯛ ꯑꯩꯅ ꯀꯔꯤꯒꯨꯝꯕ ꯊꯕꯛ ꯑꯃꯠꯇ ꯇꯧꯈꯤꯗꯦ." ꯂꯧꯁꯤꯡ ꯂꯩꯔꯕ ꯑꯍꯜꯅ ꯃꯣꯃꯣꯟ ꯃꯤꯔꯣꯛ ꯑꯃꯒ ꯂꯣꯏꯅꯅ ꯍꯥꯏꯔꯛꯏ, "ꯁꯤꯃꯛ ꯅꯪꯒꯤ ꯄꯨꯟꯁꯤꯒꯤ ꯑꯅꯤꯁꯨꯕ ꯄꯨꯝꯅꯃꯛꯇꯒꯤ ꯑꯆꯧꯕ ꯄꯔꯥꯅꯤ꯫ ꯂꯥꯏꯕꯛꯅ ꯀꯔꯤꯒꯨꯝꯕ ꯑꯃ ꯐꯪꯍꯜꯂꯕꯁꯨ ꯍꯣꯠꯅꯕ ꯌꯥꯎꯗ꯭ꯔꯕꯗꯤ, ꯊꯕꯛ ꯇꯧꯗ꯭ꯔꯕꯗꯤ ꯑꯔꯦꯝꯕꯗ ꯄꯨꯝꯅꯃꯛ ꯃꯥꯡꯍꯜꯂꯤ." ꯂꯧꯁꯤꯡ ꯂꯩꯔꯕ ꯑꯍꯜꯅ ꯀꯦꯂꯤꯟꯗ ꯍꯥꯏ, "ꯍꯧꯖꯤꯛ ꯅꯪ ꯄꯨꯟꯁꯤꯒꯤ ꯑꯍꯨꯝꯁꯨꯕ ꯑꯔꯣꯏꯕ ꯄꯔꯥ ꯇꯝꯒꯗꯕ ꯋꯥꯠꯂꯤ꯫ ꯁꯤꯒꯤ ꯄꯔꯥꯁꯤꯅ ꯄꯨꯟꯁꯤꯒꯤ ꯄꯨꯝꯅꯃꯛꯇꯒꯤ ꯑꯂꯣꯠꯄ ꯂꯧꯁꯤꯡ, ꯂꯥꯏꯕꯛꯀ ꯊꯕꯛꯀꯒꯤ ꯈꯦꯠꯅꯕ ꯇꯥꯛꯀꯅꯤ." ꯀꯦꯂꯤꯟ ꯌꯥꯝꯅ ꯈꯪꯅꯤꯡꯂꯝꯃꯤ, ꯑꯗꯨꯒ ꯍꯪꯉꯤ, "ꯀꯔꯤ ꯄꯔꯥꯅꯣ?" ꯑꯍꯜꯅ ꯁꯣꯔ ꯁꯥꯡꯅ ꯍꯣꯟꯊꯔꯒ ꯍꯥꯏꯔꯛꯏ, "ꯑꯍꯨꯝꯁꯨꯕ ꯄꯔꯥꯗ ꯅꯪꯒꯤ ꯊꯕꯛꯅ ꯅꯪꯒꯤ ꯂꯥꯏꯕꯛꯄꯨ ꯍꯣꯡꯗꯣꯛꯇꯨꯅ ꯎꯠꯀꯗꯕꯅꯤ." ꯀꯦꯂꯤꯟꯒꯤ ꯃꯤꯠꯇ ꯄꯔꯥꯁꯤꯕꯨ ꯇꯝꯅꯤꯡꯕꯒꯤ ꯑꯅꯧꯕ ꯃꯤꯠꯌꯦꯡ ꯑꯃ ꯎꯔꯝꯃꯤ꯫ ꯍꯧꯖꯤꯛ ꯐꯥꯎꯕꯗ ꯃꯍꯥꯛꯅ ꯊꯕꯛ ꯑꯃꯗꯤ ꯂꯥꯏꯕꯛꯀꯤ ꯇꯣꯉꯥꯟ ꯇꯣꯉꯥꯟꯕ ꯁꯥꯏꯑꯣꯟꯁꯤꯡꯕꯨ ꯎꯈ꯭ꯔꯕꯅꯤ꯫ ꯑꯗꯨꯕꯨ ꯍꯧꯖꯤꯛ ꯃꯍꯥꯛꯅ ꯌꯦꯡꯒꯗꯕꯗꯤ ꯇꯁꯦꯡꯅ ꯊꯕꯛꯅ ꯂꯥꯏꯕꯛꯄꯨ ꯍꯣꯡꯗꯣꯛꯄ ꯉꯝꯕ꯭ꯔꯥ ꯉꯝꯗꯕ꯭ꯔꯥ ꯍꯥꯏꯕꯁꯤꯅꯤ꯫ ꯂꯧꯁꯤꯡ ꯂꯩꯔꯕ ꯑꯍꯜꯅ ꯀꯦꯂꯤꯟꯕꯨ ꯃꯥꯒꯤ ꯈꯣꯡꯅꯥꯡ ꯄꯥꯝꯕꯤꯒꯤ ꯃꯅꯥꯛꯇꯒꯤ ꯂꯥꯞꯅ ꯄꯨꯗꯨꯅ ꯆꯠꯂꯝꯃꯤ꯫ ꯃꯐꯝꯗꯨꯗ ꯌꯥꯝꯅ ꯂꯤꯔꯕ ꯒꯨꯍꯥ ꯑꯃ ꯂꯩꯔꯝꯃꯤ꯫ ꯑꯍꯜꯅ ꯀꯦꯂꯤꯟꯕꯨ ꯒꯨꯍꯥꯒꯤ ꯃꯅꯥꯛꯇ ꯐꯝꯅꯕ ꯍꯥꯏꯔꯝꯃꯤ꯫ ꯑꯍꯜꯅ ꯀꯦꯂꯤꯟꯗ ꯍꯥꯏ, "ꯁꯤꯒ ꯐꯝꯗꯨꯅ ꯅꯪꯒꯤ ꯂꯥꯏꯕꯛꯅ ꯀꯔꯤ ꯄꯨꯔꯛꯄ ꯉꯥꯏꯌꯨ꯫ ꯅꯪꯅ ꯃꯐꯝꯁꯤꯗ ꯐꯝꯅꯤꯡꯂꯤꯉꯩ ꯐꯝꯕ ꯌꯥꯒꯅꯤ, ꯑꯗꯨꯕꯨ ꯅꯪꯅ ꯃꯐꯝꯁꯤꯗ ꯀꯔꯤꯒꯨꯝꯕ ꯊꯕꯛ ꯑꯃ ꯇꯧꯒꯗꯕ ꯅꯠꯇꯦ, ꯂꯣꯏꯅꯅ ꯍꯣꯠꯅꯕꯁꯨ ꯇꯧꯒꯗꯕ ꯅꯠꯇꯦ꯫ ꯅꯪꯅ ꯅꯪꯒꯤ ꯂꯥꯏꯕꯛꯇ ꯀꯔꯤ ꯂꯥꯛꯄ ꯁꯤꯇ ꯌꯦꯡꯒꯗꯕꯅꯤ." ꯀꯦꯂꯤꯟ ꯑꯉꯛꯄ ꯑꯃꯒ ꯂꯣꯏꯅꯅ ꯍꯪꯂꯛꯏ, "ꯑꯩꯅ ꯀꯔꯤꯒꯨꯝꯕ ꯑꯃꯠꯇ ꯇꯧꯗꯅ ꯑꯩꯅ ꯀꯔꯤꯒꯨꯝꯕ ꯑꯃ ꯀꯔꯝꯅ ꯐꯪꯒꯅꯤ?" ꯂꯧꯁꯤꯡ ꯂꯩꯔꯕ ꯑꯍꯜꯅ ꯃꯣꯃꯣꯟ ꯃꯤꯅꯣꯛ ꯑꯃꯒ ꯂꯣꯏꯅꯅ ꯍꯥꯏꯔꯛꯏ, "ꯁꯤꯃꯛ ꯅꯪꯒꯤ ꯃꯔꯨꯑꯣꯏꯕ ꯄꯔꯥꯅꯤ꯫ ꯍꯧꯖꯤꯛ ꯅꯪꯅ ꯐꯤꯔꯦꯞ ꯂꯦꯞꯀꯗꯕꯅꯤ꯫ ꯂꯥꯏꯕꯛꯄꯨ ꯍꯣꯡꯗꯣꯛꯄꯒꯤꯗꯃꯛ ꯅꯪꯅ ꯀꯔꯤꯒꯨꯝꯕ ꯑꯃ ꯍꯣꯠꯅꯒꯗ꯭ꯔꯥ ꯅꯠꯇ꯭ꯔꯒ ꯐꯝꯗꯨꯅ ꯂꯩꯒꯗ꯭ꯔꯥ?" ꯀꯦꯂꯤꯟꯅ ꯑꯍꯜꯒꯤ ꯋꯥ ꯃꯨꯟꯅ ꯇꯥꯏ, ꯑꯗꯨꯒ ꯒꯨꯍꯥꯒꯤ ꯃꯅꯥꯛꯇ ꯐꯝꯈ꯭ꯔꯦ꯫ ꯃꯍꯥꯛꯅ ꯐꯝꯕ ꯍꯧꯒꯠꯂꯛꯄꯗꯗꯤ ꯃꯍꯥꯛ ꯌꯥꯝꯅ ꯅꯨꯡꯉꯥꯏꯇꯕ ꯑꯋꯥꯕ ꯐꯥꯎꯔꯝꯗꯦ꯫ ꯃꯇꯝ ꯈꯔ ꯍꯧꯈ꯭ꯔꯕ ꯇꯨꯡꯗ ꯃꯍꯥꯛ ꯑꯋꯥꯕ ꯐꯥꯎꯔꯝꯃꯤ, ꯆꯥꯛꯁꯨ ꯂꯥꯝꯂꯝꯃꯤ꯫ ꯃꯍꯥꯛꯅ ꯈꯜꯂꯝꯃꯤ, ꯀꯅꯥꯒꯨꯝꯕ ꯑꯃꯅ ꯃꯍꯥꯛꯀꯤ ꯆꯥꯅꯕ ꯄꯨꯔꯛꯂꯕꯗꯤ ꯅꯨꯡꯉꯥꯏꯅꯤ꯫ ꯑꯃꯨꯛꯁꯨ ꯈꯜꯂꯝꯃꯤ, ꯆꯥꯛꯁꯤ ꯂꯥꯝꯗ꯭ꯔꯕꯗꯤ ꯐꯒꯅꯤ꯫ ꯑꯗꯨꯕꯨ ꯌꯥꯡꯅ ꯆꯥꯛ ꯂꯥꯝꯕ ꯍꯦꯟꯒꯠꯂꯛꯂꯝꯃꯤ꯫ ꯅꯨꯡꯁꯥ ꯌꯥꯝꯅ ꯁꯥꯔꯝꯃꯤ꯫ ꯒꯨꯍꯥ ꯃꯅꯥꯛꯇ ꯐꯝꯗꯨꯅ ꯂꯩꯕ ꯌꯥꯝꯅ ꯑꯋꯥꯕ ꯑꯣꯏꯔꯝꯃꯤ꯫ ꯃꯅꯥꯛꯀꯤ ꯈꯨꯡꯒꯪꯒꯤ ꯃꯤꯁꯤꯡ ꯃꯐꯝꯗꯨꯗꯒꯤ ꯆꯠꯊꯣꯛ ꯆꯠꯁꯤꯟ ꯇꯧꯔꯝꯃꯤ, ꯑꯗꯨꯕꯨ ꯀꯅꯥꯅꯁꯨ ꯃꯉꯣꯟꯗ ꯊꯧ ꯁꯥꯔꯝꯗꯦ꯫ ꯁꯟꯙ꯭ꯌꯥ ꯌꯧꯔꯛꯄꯗ ꯃꯍꯥꯛ ꯃꯄꯨꯡ ꯐꯥꯅ ꯋꯥꯔꯝꯃꯤ꯫ ꯃꯍꯥꯛꯅ ꯈꯪꯂꯛꯂꯝꯃꯤ, ꯐꯝꯕꯇꯅ ꯃꯉꯣꯟꯗ ꯀꯔꯤꯁꯨ ꯂꯥꯛꯂꯣꯏ꯫ ꯀꯦꯂꯤꯟ ꯐꯝꯅ ꯐꯝꯅ ꯋꯥꯍꯪ ꯑꯃ ꯄꯣꯛꯂꯛꯏ, "ꯇꯁꯦꯡꯅ ꯑꯩꯒꯤ ꯂꯥꯏꯕꯛꯇ ꯇꯝꯂꯝꯗꯕꯅ ꯑꯩꯅ ꯆꯥꯛ ꯂꯥꯝꯂꯕꯁꯨ ꯆꯥꯕ ꯐꯪꯗ꯭ꯔꯤꯕꯔꯥ ꯅꯠꯇ꯭ꯔꯒ ꯑꯩꯅ ꯍꯣꯠꯅꯗꯕꯅ ꯑꯩꯅ ꯆꯥꯛ ꯆꯥꯕ ꯐꯪꯗ꯭ꯔꯤꯕꯔꯥ?" ꯍꯧꯖꯤꯛ ꯏꯍꯥꯟ ꯍꯥꯟꯅ ꯀꯦꯂꯤꯟꯅ ꯆꯥꯛ ꯊꯤꯕꯕꯨ ꯃꯔꯨ ꯑꯣꯏꯅ ꯈꯜꯂꯛꯏ꯫ ꯀꯦꯂꯤꯟꯅ ꯑꯍꯜꯅ ꯍꯥꯏꯔꯝꯕ ꯋꯥ, ꯐꯝꯗꯨꯅ ꯉꯥꯏꯅꯕ ꯍꯥꯏꯔꯝꯕꯕꯨ ꯅꯤꯡꯁꯤꯡꯂꯛꯏ, ꯑꯗꯨꯕꯨ ꯃꯅꯥꯛꯇ ꯂꯩꯕ ꯄꯣꯠꯁꯤꯡꯕꯨ ꯁꯤꯖꯤꯟꯅꯕꯗ ꯑꯊꯤꯡꯕ ꯄꯤꯔꯝꯗꯦ꯫ ꯀꯦꯂꯤꯟꯅ ꯃꯅꯥꯛꯇ ꯌꯦꯡꯕꯗ ꯍꯩꯁꯤꯡ ꯄꯥꯟꯕ ꯎꯔꯝꯃꯤ꯫ ꯃꯍꯥꯛꯅ ꯈꯜꯂꯤ, "ꯑꯩꯅ ꯄꯥꯝꯕꯤꯁꯤꯗ ꯄꯥꯜꯂꯤꯕ ꯍꯩꯁꯤꯕꯨ ꯍꯦꯛꯂꯕꯗꯤ ꯑꯩꯒꯤ ꯂꯥꯏꯕꯛꯅ ꯑꯣꯏꯍꯜꯂꯛꯄ ꯑꯣꯏꯒꯗ꯭ꯔꯥ ꯅꯠꯇ꯭ꯔꯒ ꯑꯩꯒꯤ ꯍꯣꯠꯅꯖꯃꯜꯒꯤ ꯃꯍꯩ ꯑꯣꯏꯒꯗ꯭ꯔꯥ?" ꯃꯍꯥꯛꯅ ꯈꯜꯂꯤ, "ꯑꯩꯅ ꯍꯩꯁꯤꯕꯨ ꯍꯦꯛꯅꯕ ꯍꯣꯠꯅꯔꯕꯗꯤ ꯑꯩꯒꯤ ꯍꯣꯠꯅꯖꯃꯜꯒꯤ ꯃꯍꯩ ꯑꯣꯏꯒꯅꯤ." ꯃꯍꯥꯛꯅ ꯄꯥꯝꯕꯤꯗ ꯀꯥꯗꯨꯅ ꯍꯩ ꯈꯔ ꯍꯦꯛꯇꯨꯅ ꯆꯥꯔꯒ ꯃꯍꯥꯛꯀꯤ ꯑꯔꯥꯝ ꯈꯧꯔꯥꯡꯕ ꯐꯍꯜꯂꯝꯃꯤ꯫ ꯁꯤ ꯂꯣꯏꯔꯛꯄꯗ ꯃꯉꯣꯟꯗ ꯑꯅꯧꯕ ꯑꯋꯥꯕ ꯑꯃꯃꯨꯛ ꯂꯥꯛꯂꯝꯃꯤ꯫ ꯃꯍꯥꯛ ꯏꯁꯤꯡ ꯈꯧꯔꯥꯡꯂꯝꯃꯤ꯫ ꯒꯨꯍꯥꯗ ꯏꯁꯤꯡꯗꯤ ꯂꯩ, ꯑꯗꯨꯕꯨ ꯒꯨꯍꯥꯗꯒꯤ ꯂꯧꯈꯠꯅꯕ ꯄꯥꯇ꯭ꯔ ꯑꯃꯗꯤ ꯊꯧꯔꯤ ꯂꯩꯔꯝꯗꯦ꯫ ꯃꯍꯥꯛꯅ ꯈꯜꯂꯤ, ꯀꯅꯥꯒꯨꯝꯕ ꯑꯃ ꯂꯥꯛꯂꯒ ꯃꯉꯣꯟꯗ ꯏꯁꯤꯡ ꯄꯤꯊꯛꯂꯔꯗꯤ ꯅꯨꯡꯉꯥꯏꯅꯤ꯫ ꯉꯥꯏꯍꯥꯛ ꯂꯩꯔꯒ ꯃꯍꯥꯛꯅ ꯅꯤꯡꯁꯤꯡꯂꯛꯏ, ꯃꯍꯥꯛꯅ ꯃꯍꯥꯛꯀꯤ ꯑꯋꯥꯕꯕꯨ ꯃꯁꯥꯅ ꯁꯦꯝꯗꯣꯛꯄ ꯃꯊꯧ ꯇꯥꯒꯅꯤ꯫ ꯃꯍꯥꯛꯅ ꯉꯥꯏꯍꯥꯛ ꯂꯩꯔꯒ ꯄꯥꯝꯕꯤꯗ ꯏꯁꯥꯡ ꯁꯥꯡꯕ ꯃꯔꯤ ꯌꯦꯠꯄ ꯎꯔꯝꯃꯤ꯫ ꯃꯍꯥꯛꯅ ꯃꯔꯤꯁꯤꯡꯕꯨ ꯁꯝꯖꯟꯅꯗꯨꯅ ꯊꯧꯔꯤ ꯁꯦꯝꯂꯝꯃꯤ꯫ ꯑꯀꯥꯏꯕ ꯂꯩꯕꯥꯛꯀꯤ ꯇꯦꯡꯀꯣꯠ ꯑꯃꯒ ꯂꯣꯏꯅꯅ ꯄꯨꯟꯁꯤꯟꯗꯨꯅ ꯒꯨꯍꯥꯗꯒꯤ ꯏꯁꯤꯡ ꯁꯣꯛꯇꯨꯅ ꯏꯁꯤꯡ ꯊꯛꯇꯨꯅ ꯃꯍꯥꯛꯀꯤ ꯏꯁꯤꯡ ꯈꯧꯔꯥꯡꯕ ꯐꯍꯜꯂꯝꯃꯤ꯫ ꯃꯍꯥꯛꯅ ꯈꯪꯈꯤ, ꯍꯣꯠꯅꯕ ꯌꯥꯎꯗꯅ ꯀꯔꯤꯒꯨꯝꯕ ꯑꯃꯠꯇ ꯐꯪꯕ ꯌꯥꯗꯦ꯫ ꯍꯧꯖꯤꯛ ꯅꯨꯃꯤꯗꯥꯡ ꯌꯧꯔꯛꯂꯦ꯫ ꯑꯇꯣꯞꯄ ꯑꯋꯥꯕ ꯑꯃꯒꯃꯨꯛ ꯊꯣꯔꯛꯂꯦ꯫ ꯃꯍꯥꯛꯅ ꯂꯩꯔꯤꯕꯗꯨ ꯖꯪꯒꯜꯒꯤ ꯃꯅꯥꯛꯇꯅꯤ, ꯃꯔꯝꯁꯤꯅ ꯖꯪꯒꯜꯒꯤ ꯁꯥꯁꯤꯡꯗꯒꯤ ꯃꯁꯥꯕꯨ ꯀꯟꯕ ꯇꯥꯔꯝꯃꯤ꯫
ꯃꯥꯛ ꯃꯁꯥꯕꯨ ꯀꯟꯕ ꯃꯊꯧ ꯇꯥꯒꯅꯤ꯫ ꯃꯥꯛꯅ ꯎ ꯈꯔ ꯊꯤꯗꯨꯅ ꯈꯣꯝꯖꯤꯜꯂꯒ ꯃꯥꯛꯀꯤ ꯂꯩꯐꯝ ꯁꯦꯝꯃꯤ꯫ ꯁꯤꯕꯨ ꯁꯦꯝꯕ ꯑꯂꯥꯏꯕꯗꯤ ꯅꯠꯂꯝꯗꯦ, ꯑꯗꯨꯕꯨ ꯃꯥꯛꯅ ꯃꯁꯥꯕꯨ ꯀꯟꯕ ꯃꯐꯝ ꯑꯃ ꯁꯦꯝꯂꯝꯃꯤ꯫ ꯃꯥꯛꯅ ꯁꯦꯝꯂꯤꯕ ꯁꯪ ꯑꯗꯨꯗ ꯃꯥꯛꯅ ꯅꯨꯃꯤꯗꯥꯡ ꯅꯨꯡꯉꯥꯏꯅ ꯂꯩꯕ ꯌꯥꯔꯒꯅꯤ꯫ ꯀꯦꯂꯤꯟ ꯍꯧꯖꯤꯛ ꯂꯥꯏꯕꯛꯀ ꯊꯕꯛꯀꯒꯤ ꯂꯧꯁꯤꯡꯕꯨ ꯌꯥꯝꯅ ꯅꯛꯅ ꯈꯪꯂꯝꯃꯤ꯫ ꯃꯥꯛꯅ ꯈꯪꯂꯝꯃꯤ ꯂꯥꯏꯕꯛ ꯁꯨꯞꯅꯇꯒꯤ ꯈꯨꯗꯣꯡꯆꯥꯕ ꯄꯨꯔꯛꯏ, ꯑꯗꯨꯕꯨ ꯈꯨꯗꯣꯡꯆꯥꯕꯁꯤꯡ ꯂꯧꯁꯤꯡ ꯂꯩꯅ ꯁꯤꯖꯤꯟꯅꯕ ꯄꯨꯟꯁꯤꯗ ꯃꯥꯏ ꯄꯥꯛꯄ ꯄꯨꯔꯛꯏ꯫ ꯃꯊꯪꯒꯤ ꯑꯌꯨꯛ ꯂꯧꯁꯤꯡ ꯂꯩꯔꯕ ꯑꯍꯜ ꯀꯦꯂꯤꯟꯒꯤ ꯃꯅꯥꯛꯇ ꯂꯥꯛꯂꯝꯃꯤ꯫ ꯑꯍꯜꯅ ꯀꯦꯂꯤꯟꯒꯤ ꯃꯥꯏꯊꯣꯡꯗ ꯍꯥꯟꯅꯗꯒꯤ ꯇꯣꯞ ꯇꯣꯞꯄ ꯃꯁꯥꯗ ꯊꯥꯖꯕꯒꯤ ꯃꯤꯠꯌꯦꯡ ꯑꯃ ꯎꯕ ꯐꯪꯂꯝꯃꯤ꯫ ꯂꯧꯁꯤꯡ ꯂꯩꯔꯕ ꯑꯍꯜꯅ ꯀꯦꯂꯤꯟꯗ ꯍꯪꯉꯤ, "ꯍꯧꯖꯤꯛ ꯍꯥꯏꯔꯨ ꯀꯦꯂꯤꯟ, ꯅꯪꯒꯤ ꯂꯥꯏꯕꯛꯅ ꯅꯪꯒꯤ ꯀꯔꯤ ꯄꯨꯔꯒ ꯂꯥꯛꯈꯤ?" ꯀꯦꯂꯤꯟꯅ ꯑꯍꯜꯗ ꯈꯨꯔꯝꯂꯒ ꯍꯥꯏ, "ꯑꯩꯅ ꯆꯥꯛ ꯂꯥꯝꯗ꯭ꯔꯤꯉꯩꯗꯗꯤ ꯑꯩꯅ ꯈꯜꯂꯝꯃꯤ ꯑꯩꯒꯤ ꯂꯥꯏꯕꯛꯅ ꯑꯩꯒꯤ ꯅꯤꯡꯕ ꯊꯨꯡꯍꯟꯒꯅꯤ꯫ ꯑꯗꯨꯕꯨ ꯑꯩꯅ ꯆꯥꯛ ꯂꯥꯝꯂꯛꯄ ꯃꯇꯝꯗ ꯑꯩ ꯄꯥꯝꯕꯤꯗ ꯀꯥꯗꯨꯅ ꯍꯩ ꯊꯤꯗꯨꯅ ꯏꯁꯥꯒꯤ ꯑꯔꯥꯝ ꯈꯧꯔꯥꯡꯕ ꯀꯣꯛꯍꯟꯕ ꯇꯥꯈꯤ꯫ ꯑꯩꯅ ꯏꯁꯤꯡ ꯈꯧꯔꯥꯡꯂꯛꯄ ꯃꯇꯝꯗ ꯏꯁꯤꯡ ꯊꯤꯕꯒꯤ ꯂꯝꯕꯤ ꯊꯤꯕ ꯇꯥꯈꯤ꯫ ꯑꯗꯨꯒ ꯅꯨꯃꯤꯗꯥꯡ ꯑꯣꯏꯔꯛꯄꯗ ꯖꯪꯒꯜꯒꯤ ꯇꯝꯊꯤꯔꯕ ꯁꯥ ꯀꯩꯗꯒꯤ ꯉꯥꯛꯊꯣꯛꯅꯕ ꯏꯁꯥꯒꯤ ꯂꯩꯐꯝ ꯏꯁꯥꯅ ꯁꯦꯝꯖꯕ ꯇꯥꯈꯤ." ꯑꯍꯜꯅ ꯃꯉꯛ ꯁꯨꯏ ꯑꯗꯨꯒ ꯍꯥꯏ, "ꯁꯤꯃꯛ ꯄꯨꯟꯁꯤꯒꯤ ꯃꯔꯨꯑꯣꯏꯕ ꯑꯁꯦꯡꯕꯅꯤ꯫ ꯂꯥꯏꯕꯛꯅ ꯂꯝꯕꯤ ꯇꯥꯛꯏ, ꯑꯗꯨꯕꯨ ꯂꯝꯕꯤꯗꯨꯗ ꯊꯕꯛ ꯇꯧꯗ꯭ꯔꯕꯗꯤ ꯂꯝꯕꯤ ꯀꯥꯏꯊꯔꯛꯏ." ꯍꯧꯖꯤꯛ ꯀꯦꯂꯤꯟꯅ ꯃꯄꯨꯡ ꯐꯥꯅ ꯈꯪꯂꯝꯃꯤ ꯊꯕꯛ ꯑꯃꯗꯤ ꯂꯥꯏꯕꯛꯀꯤ ꯈꯦꯠꯅꯕ ꯀꯔꯤꯅꯣ꯫ ꯄꯨꯟꯁꯤꯗ ꯃꯥꯏ ꯄꯥꯛꯄ ꯐꯪꯕꯗ ꯃꯇꯤꯛ ꯆꯥꯔꯦ꯫ ꯁꯤꯃꯛ ꯅꯪꯒꯤ ꯑꯔꯣꯏꯕ ꯄꯔꯥꯅꯤ꯫ ꯍꯧꯖꯤꯛ ꯀꯦꯂꯤꯟ ꯍꯥꯟꯅꯒꯤ ꯏꯄꯪ ꯄꯪꯕ ꯏꯆꯝ ꯆꯝꯕ ꯂꯧꯁꯤꯡ ꯌꯥꯎꯗꯕ ꯅꯨꯄꯤꯃꯆꯥꯗꯨ ꯑꯣꯏꯗ꯭ꯔꯦ꯫ ꯃꯥꯛꯀꯤ ꯃꯥꯏꯊꯣꯡꯗ ꯂꯧꯁꯤꯡ ꯌꯥꯝꯅ ꯂꯩꯅ ꯎꯔꯝꯃꯤ꯫ ꯃꯥꯛꯅ ꯀꯔꯤꯒꯨꯝꯕ ꯑꯉꯛꯄ ꯈꯔ ꯐꯪꯕꯒꯨꯝ ꯀꯦꯂꯤꯟꯅ ꯍꯥꯏ, "ꯑꯩꯅ ꯊꯕꯛ ꯇꯧꯗꯅ ꯁꯅꯥ ꯐꯪꯕꯗ ꯑꯩꯅ ꯈꯟꯈꯤ ꯂꯥꯏꯕꯛꯅ ꯄꯨꯝꯅꯃꯛ ꯑꯣꯏꯍꯜꯂꯤ꯫ ꯑꯗꯨꯒ ꯁꯅꯥꯅ ꯂꯣꯏꯈ꯭ꯔꯕ ꯇꯨꯡꯗ ꯂꯥꯏꯕꯛꯅ ꯑꯩꯈꯣꯏꯗ ꯀꯔꯤꯒꯨꯝꯕ ꯑꯃ ꯐꯪꯍꯜꯂꯕꯁꯨ, ꯐꯪꯍꯜꯂꯤꯕꯗꯨꯕꯨ ꯆꯥꯎꯈꯠꯍꯟꯕ ꯅꯠꯇ꯭ꯔꯒ ꯃꯥꯡꯍꯟꯕ ꯑꯩꯈꯣꯏꯒꯤ ꯈꯨꯠꯇ ꯂꯩ." ꯂꯧꯁꯤꯡ ꯂꯩꯔꯕ ꯑꯍꯜꯅ ꯃꯣꯟ ꯃꯤꯅꯣꯛꯀ ꯂꯣꯏꯅꯅ ꯍꯥꯏ, "ꯍꯧꯖꯤꯛ ꯅꯪ ꯄꯨꯟꯁꯤꯒꯤ ꯑꯂꯣꯠꯄ ꯂꯧꯁꯤꯡ ꯈꯪꯂꯦ꯫ ꯂꯥꯏꯕꯛ ꯑꯃꯗꯤ ꯊꯕꯛ ꯂꯝꯕꯤ ꯑꯃꯠꯇꯗ ꯆꯦꯟꯃꯤꯟꯅꯕ ꯏꯁꯤꯡꯒꯤ ꯏꯆꯦꯜꯅꯤ꯫ ꯂꯥꯏꯕꯛꯅ ꯈꯨꯗꯣꯡꯆꯥꯕꯁꯤꯡ ꯄꯨꯊꯣꯛꯏ, ꯑꯗꯨꯕꯨ ꯊꯕꯛ ꯇꯧꯕ ꯍꯣꯠꯅꯕꯅ ꯈꯨꯗꯣꯡꯆꯥꯕꯁꯤꯡꯕꯨ ꯍꯣꯡꯗꯣꯛꯄꯒꯤ ꯄꯥꯡꯒꯜ ꯊꯝꯃꯤ." ꯀꯦꯂꯤꯟ ꯄꯨꯟꯁꯤꯗ ꯊꯕꯛ ꯑꯃꯗꯤ ꯍꯣꯠꯅꯕ ꯌꯥꯎꯗꯅ ꯀꯔꯤꯒꯨꯝꯕ ꯑꯃꯠꯇ ꯐꯪꯕ ꯉꯝꯗꯦ ꯍꯥꯏꯕ ꯃꯥꯛꯀꯤ ꯋꯥꯈꯜꯗ ꯃꯌꯦꯛ ꯁꯦꯡꯅ ꯊꯥꯖꯈꯤ꯫ ꯃꯥꯛꯅ ꯈꯟꯈꯤ ꯃꯥꯛ ꯈꯨꯡꯒꯪꯗ ꯍꯜꯂꯒ ꯃꯁꯥꯃꯛꯀꯤ ꯂꯥꯏꯕꯛ ꯃꯁꯥꯃꯛꯅ ꯁꯦꯝꯒꯅꯤ꯫ ꯀꯦꯂꯤꯟ ꯂꯧꯁꯤꯡ ꯂꯩꯔꯕ ꯑꯍꯜꯒꯤ ꯈꯣꯡ ꯄꯥꯏꯗꯨꯅ ꯈꯨꯔꯝꯃꯤ, ꯑꯗꯨꯒ ꯍꯥꯏ, "ꯑꯩꯕꯨ ꯑꯁꯦꯡꯕ ꯂꯧꯁꯤꯡ ꯇꯥꯛꯄꯤꯕꯒꯤ ꯈꯨꯔꯨꯝꯖꯔꯤ꯫ ꯑꯩꯅ ꯂꯧꯁꯤꯡꯁꯤꯕꯨ ꯄꯨꯟꯁꯤꯗ ꯁꯣꯏꯗꯅ ꯁꯤꯖꯤꯟꯅꯒꯅꯤ." ꯂꯧꯁꯤꯡ ꯂꯩꯔꯕ ꯑꯍꯜꯅ ꯀꯦꯂꯤꯟꯗ ꯀꯣꯛꯇ ꯈꯨꯠ ꯊꯝꯗꯨꯅ ꯍꯥꯏ, "ꯆꯠꯂꯣ, ꯅꯪꯒꯤ ꯊꯕꯛꯅ ꯂꯥꯏꯕꯛꯄꯨ ꯍꯣꯡꯗꯣꯛꯆꯔꯨꯔꯣ." ꯀꯦꯂꯤꯟ ꯈꯨꯡꯒꯪꯗ ꯍꯜꯂꯛꯂꯦ꯫ ꯍꯧꯖꯤꯛ ꯃꯃꯥꯡꯉꯩꯒꯤ ꯏꯆꯝ ꯆꯝꯕ ꯅꯨꯄꯤ ꯃꯆꯥꯗꯨ ꯅꯠꯇ꯭ꯔꯦ꯫ ꯃꯥꯛꯅ ꯉꯥ ꯐꯥꯕꯁꯤꯡꯒꯤ ꯃꯇꯦꯡ ꯄꯥꯡꯗꯨꯅ ꯁꯦꯜ ꯇꯥꯜꯂꯝꯃꯤ꯫ ꯂꯦꯞꯄ ꯂꯩꯇꯕ ꯍꯣꯠꯅꯕꯅ ꯃꯥꯒꯤ ꯄꯨꯟꯁꯤꯕꯨ ꯑꯋꯥꯠꯄ ꯂꯩꯇꯕ ꯄꯨꯟꯁꯤ ꯑꯃ ꯁꯦꯝꯂꯝꯃꯤ꯫ ꯇꯨꯡꯒꯤ ꯃꯇꯨꯡ ꯏꯟꯅ ꯃꯥꯛꯅ ꯈꯨꯡꯒꯪꯒꯤ ꯄꯨꯝꯅꯃꯛꯇꯒꯤ ꯁꯦꯜ ꯄꯥꯏꯕ ꯃꯤꯁꯛ ꯑꯃ ꯑꯣꯏꯔꯝꯃꯤ꯫ ꯃꯌꯥꯝꯅ ꯃꯥꯛꯀꯤ ꯍꯣꯠꯅꯕ ꯀꯟꯕ ꯑꯃꯗꯤ ꯑꯁꯦꯡꯕ ꯋꯥ ꯉꯥꯡꯕꯕꯨ ꯁꯣꯟꯅꯔꯝꯃꯤ꯫ ꯀꯦꯂꯤꯟꯅ ꯍꯣꯠꯅꯕꯅ ꯃꯤꯕꯨ ꯑꯋꯥꯡꯕ ꯊꯥꯛꯇ ꯏꯟꯈꯠꯄ ꯉꯝꯃꯤ, ꯑꯗꯨꯕꯨ ꯂꯥꯏꯕꯛꯇꯤ ꯈꯨꯗꯣꯡꯆꯥꯕ ꯄꯤꯕ ꯈꯛꯇꯅꯤ ꯍꯥꯏꯕ ꯈꯪꯈꯤ꯫ ꯀꯦꯂꯤꯟꯒꯤ ꯄꯨꯟꯁꯤꯅ ꯑꯩꯈꯣꯏꯕꯨ ꯇꯥꯛꯂꯤ ꯂꯥꯏꯕꯛꯄꯨ ꯊꯥꯖꯕꯇꯅ ꯑꯩꯈꯣꯏꯅ ꯀꯔꯤꯁꯨ ꯐꯪꯕ ꯉꯝꯗꯦ꯫ ꯑꯩꯈꯣꯏꯅ ꯄꯨꯟꯁꯤꯗ ꯀꯔꯤꯒꯨꯝꯕ ꯑꯃ ꯐꯪꯅꯤꯡꯂꯕꯗꯤ ꯏꯁꯥꯗ ꯊꯥꯖꯕ ꯆꯪꯏ꯫ ꯂꯥꯏꯕꯛ ꯑꯩꯈꯣꯏꯕꯨ ꯂꯝꯕꯤꯁꯤꯡ ꯎꯍꯟꯒꯅꯤ, ꯑꯗꯨꯕꯨ ꯂꯝꯕꯤꯗꯨꯕꯨ ꯑꯩꯈꯣꯏꯅ ꯇꯁꯦꯡꯅ ꯐꯪꯕꯒꯤꯗꯃꯛ ꯑꯩꯈꯣꯏꯅ ꯊꯕꯛ ꯇꯧꯕ ꯃꯊꯧ ꯇꯥꯒꯅꯤ꯫ ꯑꯁꯦꯡꯕ ꯃꯥꯏꯄꯥꯛꯄ ꯍꯣꯠꯅꯕ ꯑꯃꯗꯤ ꯑꯋꯥꯕ ꯃꯥꯌꯣꯛꯅꯕꯅ ꯐꯪꯍꯜꯂꯤ꯫ ꯉꯁꯤꯒꯤ ꯚꯤꯗꯤꯑꯣ ꯑꯁꯤꯗꯒꯤ ꯍꯣꯠꯅꯕ ꯂꯦꯞꯇꯕꯒꯤ ꯃꯔꯨꯑꯣꯏꯕ ꯈꯪꯂꯝꯂꯅꯤ ꯊꯥꯖꯩ꯫ ꯋꯥꯔꯤꯁꯤꯗꯒꯤ ꯍꯣꯠꯅꯕꯅ ꯑꯁꯦꯡꯕ ꯄꯨꯟꯁꯤꯅꯤ, ꯏꯊꯧꯗꯥꯡꯅꯤ, ꯂꯟꯅꯤ ꯈꯪꯂꯒꯗꯤ ꯀꯣꯃꯦꯟꯇ "ꯍꯣꯠꯅꯕ ꯂꯦꯞꯂꯣꯏ" ꯍꯥꯏꯕꯤꯔꯝꯃꯨ꯫ ꯌꯦꯅꯤꯡ-ꯃꯩꯔꯥ ꯍꯥꯏꯕꯗꯤ ꯆꯦꯅꯦꯜ ꯑꯁꯤꯃꯛꯇꯗ ꯄꯨꯟꯁꯤꯒꯤ ꯃꯃꯜ ꯂꯩꯔꯕ ꯋꯥꯔꯤ ꯀꯌꯥ ꯇꯥꯕ ꯐꯪꯕꯤꯒꯅꯤ꯫ ꯊꯥꯒꯠꯆꯔꯤ꯫